ꯀꯔꯤꯅꯣ ꯑꯩꯅ ꯇꯧꯒꯗꯕꯁꯦ ꯍꯧꯖꯤꯛ? ꯃꯤꯠꯌꯦꯡꯅ ꯃꯒꯨꯟ ꯍꯥꯞꯂꯤꯕꯤ ꯅꯇꯧꯅ ꯊꯃꯣꯏ꯫ ꯑꯁ, ꯀꯅꯥꯒꯤ ꯐꯣꯟ ꯑꯃꯨꯛ ꯇꯧꯔꯛꯏꯁꯤꯅ? ꯑꯦ, ꯁꯤꯗꯤ ꯉꯥꯟꯊꯣꯏꯅꯤꯅꯦ꯫ ꯀꯔꯤ ꯑꯃꯨꯛ ꯍꯥꯏꯔꯛꯇꯣꯏꯖꯥꯠꯅꯣ? ꯍꯜꯂꯣ, ꯉꯥꯟꯊꯣꯏ, ꯀꯩ ꯂꯩꯔꯒꯦ ꯐꯣꯟ ꯇꯧꯔꯛꯄꯕꯣ? ꯗꯥ, ꯉꯁꯤꯁꯦ ꯑꯩꯈꯣꯏ ꯏꯃꯥꯟꯅꯕꯤ ꯁꯨꯅꯤꯇꯥ ꯍꯣꯏꯒ ꯀꯣꯏꯕ ꯆꯠꯁꯤ ꯍꯥꯏꯅꯕꯗꯣ ꯉꯁꯤ ꯅꯨꯃꯤꯠꯁꯤꯅꯦ꯫ ꯉꯁꯤꯁꯦ ꯖꯔꯃ ꯅꯨꯃꯤꯠꯅꯦ꯫ ꯑꯗꯣ ꯗꯥ, ꯃꯈꯣꯏꯗꯤ ꯒꯥꯔꯤꯗ ꯂꯣꯏꯅ ꯂꯥꯛꯅꯔꯅꯤ ꯅꯣꯡꯌꯦꯟꯄꯥꯠꯇ, ꯃꯣꯏ ꯃꯣꯏꯒꯤ ꯁꯥꯏꯒ ꯂꯣꯏꯅꯔꯒ꯫ ꯑꯗꯣ ꯗꯥ, ꯗꯥꯁꯨ ꯒꯥꯔꯤ ꯄꯨꯔꯒ ꯂꯥꯛꯑꯣ꯫ ꯑꯩ ꯕꯖꯥꯔꯗ ꯉꯥꯏꯔꯝꯂꯒꯦ꯫ ꯗꯥꯅ ꯑꯩꯕꯨ ꯅꯨꯡꯁꯤꯕꯤꯔꯕꯗꯤ ꯁꯣꯏꯗꯅ ꯂꯥꯛꯎꯀꯣ꯫ ꯗꯥ, ꯑꯩ ꯊꯝꯂꯒꯦ꯫ ꯅꯍꯥꯛꯀꯤ ꯉꯥꯟꯊꯣꯏ꯫ ꯉꯥꯟꯊꯣꯏ, ꯉꯥꯟꯊꯣꯏ, ꯀꯩꯅꯣ ꯅꯪ ꯍꯥꯏꯗꯨꯕꯣ? ꯑꯩꯒꯤ ꯑꯣꯏꯔꯤꯕ ꯐꯤꯕꯝꯁꯤꯗ ꯀꯗꯥꯏꯗꯒꯤ ꯒꯥꯔꯤꯅꯣ ꯑꯩꯅ ꯄꯨꯗꯨꯅ ꯅꯪꯕꯨ ꯂꯧꯕ ꯂꯥꯛꯇꯣꯏꯁꯦ? ꯇꯥꯕ꯭ꯔꯣ ꯉꯥꯟꯊꯣꯏ? ꯑꯁ, ꯐꯣꯟꯁꯨ ꯊꯝꯈ꯭ꯔ ꯃꯥꯜꯂꯦꯅꯦ꯫ ꯀꯩꯅꯣ ꯑꯩꯅ ꯍꯧꯖꯤꯛ ꯇꯧꯒꯗꯕꯁꯤꯕꯣ? ꯃꯥꯅ ꯑꯁꯨꯛ ꯌꯥꯝꯅ ꯋꯥꯈꯜ ꯌꯥꯎꯗ꯭ꯔꯤꯁꯤꯕꯨ ꯀꯩꯅꯣꯕ? ꯍꯦ ꯂꯥꯏꯔꯕ, ꯅꯪꯅ ꯄꯤꯕ ꯑꯋꯥꯕꯁꯦ ꯀꯌꯥꯝ ꯀꯨꯏꯅ ꯈꯥꯡꯈꯤꯅꯤ? ꯀꯔꯤ ꯃꯥꯅ ꯍꯥꯏꯔꯝꯕꯗꯨꯕꯣ? ꯒꯥꯔꯤ ꯄꯨꯔꯒ ꯂꯥꯛꯑꯣ, ꯑꯩ ꯕꯖꯥꯔꯗ ꯉꯥꯏꯔꯝꯒꯦꯕ꯫ ꯑꯁ, ꯑꯩ ꯍꯧꯖꯤꯛ ꯀꯩꯗꯧꯒꯅꯤ? ꯄꯩꯁꯥꯁꯨ ꯂꯩꯇꯦ ꯉꯁꯤꯁꯦ, ꯖꯔꯃꯁꯨ ꯑꯣꯏꯔꯦꯀꯣ꯫ ꯑꯁ, ꯑꯗꯨꯗꯤ ꯑꯩ ꯍꯧꯖꯤꯛ ꯀꯩꯗꯧꯒꯅꯤ? ꯑꯁ, ꯀꯅꯥꯗ ꯍꯪꯒꯅꯤ? ꯒꯥꯔꯤ ꯐꯪꯗ꯭ꯔꯒꯅ ꯃꯍꯥꯛꯅ ꯀꯔꯤ ꯑꯃꯨꯛ ꯍꯥꯏꯔꯛꯀꯗꯕ? ꯑꯁ, ꯉꯥꯟꯊꯣꯏ, ꯑꯩ ꯅꯪꯕꯨ ꯌꯥꯝ ꯅꯨꯡꯁꯤꯌꯦ꯫ ꯑꯩ ꯅꯨꯄꯥꯅꯦ, ꯃꯥꯒꯤꯗꯃꯛ ꯇꯧꯗꯕ ꯌꯥꯗꯦ꯫